ꯃꯅꯤꯄꯨꯔ ꯍ꯭ꯌꯨꯃꯦꯟ ꯔꯥꯏꯠꯁ ꯀꯃꯤꯁꯟꯅ ꯃꯤꯠꯌꯦꯡ ꯆꯪꯗꯨꯅ ꯄ꯭ꯔꯥꯏꯚꯦꯠ ꯍꯣꯁꯄꯤꯇꯥꯜꯁꯤꯡꯗ ꯗꯥꯏꯂꯥꯏꯁꯤꯁ ꯇꯧꯔꯤꯕ ꯄꯦꯁꯦꯟꯠꯁꯤꯡ ꯂꯦꯞꯂꯒꯅꯤ ꯍꯥꯏꯅ ꯔꯤꯄꯣꯔꯠ ꯇꯧꯔꯛꯄꯗꯒꯤ Protection of Human Right Actꯀꯤ section 12 close A ꯑꯃꯁꯨꯡ 12 ꯀ꯭ꯂꯣꯖ Bꯒꯤ ꯃꯈꯥꯗ ꯁꯨꯑꯣ ꯃꯣꯇꯣ ꯀꯦꯁ ꯑꯃ ꯂꯧꯈꯠꯈ꯭ꯔꯦ꯫ ꯂꯣꯏꯅꯅ ꯀꯃꯤꯁꯅꯔ ꯍꯦꯜꯊ, ꯒꯚꯔꯟꯃꯦꯟꯠ ꯑꯣꯐ ꯃꯅꯤꯄꯨꯔꯗ ꯃꯔꯤꯛ ꯆꯨꯝꯕ ꯐꯦꯛꯆꯨꯑꯦꯜ ꯔꯤꯄꯣꯔꯠ ꯑꯃ ꯁꯕꯃꯤꯠ ꯇꯧꯔꯛꯅꯕ ꯈꯪꯍꯟꯈ꯭ꯔꯦ꯫ ꯔꯤꯄꯣꯔꯠꯁꯤꯡꯒꯤ ꯃꯇꯨꯡ ꯏꯟꯅ ꯆꯤꯐ ꯃꯤꯅꯤꯁꯇꯔꯒꯤ ꯍꯛꯁꯦꯜꯒꯤ ꯇꯦꯡꯕꯥꯡ, CHMT ꯑꯃꯗꯤ ꯄ꯭ꯔꯙꯥꯟ ꯃꯟꯇ꯭ꯔꯤ ꯖꯟ ꯑꯔꯣꯒ꯭ꯌ ꯌꯣꯖꯅꯥ, PMJAY ꯁ꯭ꯀꯤꯝꯒꯤ ꯃꯈꯥꯗ ꯄ꯭ꯔꯥꯏꯚꯦꯠ ꯍꯣꯁꯄꯤꯇꯥꯜꯁꯤꯡꯗ ꯗꯥꯏꯂꯥꯏꯁꯤꯁ ꯇꯧꯔꯤꯕ ꯄꯦꯁꯦꯟꯠꯁꯤꯡ ꯒꯚꯔꯟꯃꯦꯟꯠꯅ ꯄꯦꯟꯗꯤꯡ ꯂꯩꯕ ꯗ꯭ꯌꯨꯁꯤꯡ ꯄꯤꯊꯣꯛꯇꯕꯅ ꯗꯥꯏꯂꯥꯏꯁꯤꯁ ꯇꯧꯕ ꯅꯣꯕꯦꯝꯕꯔꯒꯤ ꯇꯥꯔꯤꯛ 6ꯇꯒꯤ ꯂꯦꯞꯂꯒꯅꯤ ꯍꯥꯏꯅ ꯄ꯭ꯔꯥꯏꯚꯦꯠ ꯍꯣꯁꯄꯤꯇꯥꯜꯁꯤꯡꯅ ꯊ꯭ꯔꯦꯇꯟ ꯇꯧꯔꯛꯄꯗꯒꯤ ꯑꯣꯛꯇꯣꯕꯔꯒꯤ ꯇꯥꯔꯤꯛ 31ꯗ All Manipur Dialysis Patient Association, AMDPAꯒꯤ ꯃꯦꯝꯕꯔꯁꯤꯡꯅ ꯄ꯭ꯔꯣꯇꯦꯁ ꯆꯠꯊꯈꯤ꯫ ꯄ꯭ꯔꯣꯇꯦꯁ ꯑꯗꯨ ꯀꯩꯁꯥꯝꯄꯥꯠ ꯂꯩꯃꯖꯝ ꯂꯩꯀꯥꯏꯗꯒꯤ ꯍꯧꯔꯒ ꯔꯥꯖ ꯚꯕꯟ ꯇꯝꯅ ꯆꯪꯁꯤꯟꯅꯕ ꯍꯣꯠꯅꯔꯛꯄꯗ ꯄꯨꯂꯤꯁꯅ ꯊꯤꯡꯈꯤ꯫ ꯑꯦꯁꯣꯁꯤꯌꯦꯁꯟ ꯑꯁꯤꯅ ꯐꯣꯡꯗꯣꯛꯈꯤꯕꯗ, ꯒꯚꯔꯟꯃꯦꯟꯠ ꯍꯦꯜꯊ ꯁ꯭ꯀꯤꯝ ꯈꯛꯇꯗ ꯗꯤꯄꯦꯟ ꯇꯧꯗꯨꯅ ꯂꯥꯌꯦꯡ ꯆꯠꯊꯔꯤꯕ ꯄꯦꯁꯦꯟꯠꯁꯤꯡ ꯗꯥꯏꯂꯥꯏꯁꯤꯁ ꯇꯧꯕ ꯂꯦꯞꯈ꯭ꯔꯕꯗꯤ ꯃꯁꯤꯡ ꯌꯥꯝꯂꯕ ꯄꯦꯁꯦꯟꯠꯁꯤꯡꯒꯤ ꯄꯨꯟꯁꯤ ꯈꯨꯗꯣꯡꯊꯤꯅꯤꯡꯉꯥꯏ ꯑꯣꯏ꯫ ꯐꯤꯚꯝ ꯑꯁꯤꯗ ꯀꯔꯤꯒꯨꯝꯕ ꯑꯅꯥꯕꯁꯤꯡ ꯂꯩꯇꯕ ꯌꯥꯎꯔꯛꯂꯕꯗꯤ ꯃꯁꯤꯒꯤ ꯇꯦꯛꯆꯥꯛ ꯄꯨꯝꯅꯃꯛ ꯁ꯭ꯇꯦꯠ ꯒꯚꯔꯟꯃꯦꯟꯠꯅ ꯄꯨꯒꯗꯕꯅꯤ ꯍꯥꯏꯈꯤ꯫ ꯔꯤꯄꯣꯔꯠ ꯇꯧꯔꯛꯂꯤꯕ ꯐꯤꯚꯝ ꯑꯁꯤ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 21ꯒꯤ ꯃꯇꯨꯡ ꯏꯟꯅ ꯍ꯭ꯌꯨꯃꯦꯟ ꯔꯥꯏꯠ ꯑꯃꯁꯨꯡ ꯍꯦꯜꯊ ꯚꯥꯏꯑꯣꯂꯦꯠ ꯇꯧꯕꯅꯤ꯫ ꯃꯔꯝ ꯑꯗꯨꯅ ꯍꯤꯔꯝ ꯑꯁꯤꯒꯤ ꯃꯇꯥꯡꯗ ꯃꯅꯤꯄꯨꯔ ꯍ꯭ꯌꯨꯃꯦꯟ ꯔꯥꯏꯠ ꯀꯃꯤꯁꯟ, MHRCꯅ ꯑꯦꯗꯃꯤꯅꯤꯁꯇ꯭ꯔꯦꯇꯤꯚ ꯅꯦꯒ꯭ꯂꯤꯖꯦꯟꯁ ꯑꯃꯁꯨꯡ ꯁ꯭ꯇꯦꯠꯅ ꯏꯁꯦꯟꯁꯤꯌꯦꯜ ꯍꯦꯜꯊ ꯁꯔꯚꯤꯁ ꯐꯪꯍꯟꯗꯕ ꯑꯁꯤꯒꯤ ꯃꯇꯥꯡꯗ ꯃꯤꯠꯌꯦꯡ ꯆꯪꯗꯨꯅ ꯀꯃꯤꯁꯅꯔ ꯍꯦꯜꯊ, ꯒꯚꯔꯟꯃꯦꯟꯠ ꯑꯣꯐ ꯃꯅꯤꯄꯨꯔꯗ ꯅꯣꯕꯦꯝꯕꯔꯒꯤ ꯇꯥꯔꯤꯛ 28ꯒꯤ ꯃꯃꯥꯡꯗ ꯃꯔꯤꯛ ꯆꯨꯝꯕ ꯐꯦꯛꯆꯨꯑꯦꯜ ꯔꯤꯄꯣꯔꯠ ꯑꯃ ꯄꯤꯔꯛꯅꯕ ꯅꯣꯇꯤꯁ ꯊꯣꯛꯈ꯭ꯔꯦ꯫